ꯁ꯭ꯀꯤꯟ ꯀꯦꯌꯔꯒꯤ ꯃꯇꯥꯡꯗ ꯃꯌꯥꯝꯅ ꯂꯥꯟꯅ ꯈꯟꯅꯕ ꯋꯥꯐꯝ ꯈꯔ ꯂꯩ, ꯃꯁꯤ ꯉꯁꯤ ꯑꯩ ꯁꯦꯡꯗꯣꯛꯆꯒꯦ꯫ ꯊꯥꯎꯔꯦꯛ ꯌꯥꯝꯅ ꯊꯣꯛꯄ, ꯑꯣꯏꯂꯤ ꯌꯥꯝ ꯑꯣꯏꯕ ꯁ꯭ꯀꯤꯟꯗꯤ ꯃꯣꯏꯁꯆꯔꯥꯏꯖꯔ ꯇꯩꯕꯒꯤ ꯃꯊꯧ ꯇꯥꯗꯦ꯫ ꯃꯁꯤꯁꯦ ꯂꯥꯜꯂꯦ꯫ ꯀꯩꯒꯨꯝꯕ ꯊꯥꯎꯔꯦꯛ ꯌꯥꯝ ꯊꯣꯛꯑꯦ ꯍꯥꯏꯗꯨꯅ ꯑꯩꯈꯣꯏꯅ ꯃꯣꯏꯁꯆꯔꯥꯏꯖꯔꯁꯦ ꯇꯩꯗꯕ ꯇꯥꯔꯒꯗꯤ ꯑꯩꯈꯣꯏꯒꯤ ꯁ꯭ꯀꯤꯟꯁꯤꯅ ꯊꯥꯎꯔꯦꯛꯁꯦ ꯍꯦꯟꯅ ꯄꯨꯊꯣꯔꯛꯑꯦ꯫ ꯃꯔꯝ ꯑꯗꯨꯅ ꯑꯩꯈꯣꯏꯅ ꯌꯥꯝꯅ ꯂꯥꯏꯠ ꯑꯣꯏꯕ, ꯑꯣꯏꯜ ꯐ꯭ꯔꯤ, ꯊꯥꯎ ꯌꯥꯎꯗꯕ ꯃꯣꯏꯁꯆꯔꯥꯏꯖꯔꯒꯨꯝꯕ ꯇꯩꯕꯤꯕ ꯇꯥꯔꯒꯗꯤ ꯃꯁꯤꯅ ꯑꯩꯈꯣꯏꯒꯤ ꯁ꯭ꯀꯤꯟ ꯕꯦꯔꯤꯌꯔꯁꯤ ꯐꯍꯟꯕꯗ ꯈꯛꯇ ꯅꯠꯇꯅ ꯃꯥꯒꯤ ꯌꯥꯝꯅ ꯊꯣꯛꯂꯛꯏꯕ ꯊꯥꯎꯔꯦꯛ ꯑꯗꯨꯁꯨ ꯃꯣꯏꯁꯆꯔꯥꯏꯖꯔꯗꯨꯅ ꯀꯟꯇ꯭ꯔꯣꯜ ꯇꯧꯕ ꯉꯝꯃꯤ꯫ ꯌꯨꯝꯗ ꯂꯩꯔꯗꯤ, ꯅꯨꯡꯁꯥ ꯁꯥꯗ꯭ꯔꯗꯤ, ꯅꯣꯡ ꯆꯨꯔꯗꯤ, ꯑꯗꯨꯒ ꯅꯣꯡ ꯃꯪꯉꯗꯤ ꯁꯟꯁꯀ꯭ꯔꯤꯟ ꯇꯩꯗ꯭ꯔꯁꯨ ꯌꯥꯏ꯫ ꯃꯁꯤꯁꯦ ꯑꯔꯥꯟꯕꯅꯤ꯫ ꯅꯨꯡꯁꯥ ꯃꯉꯥꯜꯗ ꯌꯥꯎꯔꯤꯕ UVA ꯔꯦꯁꯤꯅ ꯊꯣꯡꯅꯥꯎ, ꯑꯗꯒꯤ ꯑꯩꯈꯣꯏꯒꯤ ꯂꯩꯆꯤꯜ, ꯅꯣꯡ ꯁꯤꯒꯨꯝꯕꯁꯦ ꯐꯥꯎꯔꯒ ꯊꯣꯡꯅꯥꯎꯗꯒꯤ ꯆꯪꯉꯛꯄ ꯉꯝꯃꯤ, ꯑꯗꯨꯒ ꯃꯁꯤꯅ ꯁ꯭ꯀꯤꯟꯁꯤꯗ ꯍꯦꯟꯅ ꯑꯍꯟ ꯑꯣꯏꯁꯤꯟꯕꯗꯁꯨ ꯃꯇꯦꯡ ꯄꯥꯡꯉꯤ꯫ ꯑꯗꯨꯅ ꯌꯨꯝꯗ ꯂꯩꯕ ꯑꯣꯏꯔꯣ, ꯅꯣꯡ ꯆꯨꯕ ꯑꯣꯏꯔꯣ, ꯅꯣꯡ ꯃꯪꯕ ꯑꯣꯏꯔꯣ, ꯁꯟꯁꯀ꯭ꯔꯤꯟꯁꯤꯗꯤ ꯅꯨꯡꯇꯤ ꯅꯨꯃꯤꯠ ꯈꯨꯗꯤꯡꯒꯤ ꯁꯨꯡꯁꯣꯏ ꯁꯣꯏꯗꯅ ꯇꯩꯕꯤꯒꯗꯕꯅꯤ꯫ ꯌꯨꯝꯗ ꯐꯪꯕ ꯃꯅꯥ ꯃꯁꯤꯡ, ꯑꯣꯔꯒꯥꯅꯤꯛ, ꯅꯦꯆꯔꯦꯜ ꯑꯣꯏꯕ ꯌꯨꯝꯗ ꯁꯦꯝꯖꯕ ꯁ꯭ꯀꯤꯟ ꯀꯦꯌꯔꯁꯤꯅ ꯈ꯭ꯋꯥꯏꯗꯒꯤ ꯍꯦꯟꯅ ꯁꯦꯐ ꯑꯣꯏ꯫ ꯃꯁꯤꯁꯦ ꯌꯥꯝ ꯂꯥꯜꯂꯦ꯫ ꯅꯦꯆꯔꯦꯜ ꯑꯣꯏ ꯍꯥꯏꯕ ꯄꯣꯠ ꯈꯨꯗꯤꯡꯃꯛ ꯑꯩꯈꯣꯏꯒꯤ ꯁ꯭ꯀꯤꯟꯗ ꯇꯩꯕꯗ ꯁꯦꯐ ꯑꯣꯏꯗꯦ꯫ ꯁꯝꯅ ꯍꯥꯏꯔꯕꯗ ꯑꯩꯈꯣꯏꯅ ꯆꯝꯄ꯭ꯔꯥ ꯈꯪꯗꯦ, ꯍꯩ ꯔꯥ ꯈꯪꯗꯦ, ꯍꯦꯛꯇ ꯑꯩꯈꯣꯏꯅ ꯍꯦꯛꯆꯜꯂꯒ ꯅꯠꯇ꯭ꯔꯒ ꯌꯨꯝꯗ ꯑꯔꯩꯕꯁꯤꯡ ꯑꯗꯨ ꯃꯥꯏꯗ ꯇꯩꯁꯟꯕ ꯃꯇꯝꯗ ꯁ꯭ꯀꯤꯟꯗ ꯕꯔꯟ ꯇꯧꯕ, ꯆꯥꯛꯄ, ꯏꯟꯐ꯭ꯂꯦꯃꯦꯁꯟ ꯊꯣꯛꯄ, ꯑꯗꯨꯒ ꯍꯦꯟꯅ ꯁꯣꯛꯆꯟꯕꯒꯤ ꯆꯥꯟꯁ ꯌꯥꯝꯅ ꯋꯥꯡꯉꯤ꯫ ꯃꯔꯝ ꯑꯗꯨꯅ ꯁ꯭ꯀꯤꯟ ꯀꯦꯌꯔ ꯍꯥꯏꯅ ꯊꯣꯛꯂꯛꯏꯕ ꯑꯁꯦ ꯑꯩꯈꯣꯏꯒꯤ ꯁ꯭ꯀꯤꯟꯗ ꯇꯩꯕ ꯌꯥꯔꯦ ꯍꯥꯏꯗꯨꯅ ꯁꯦꯝꯃꯒ ꯊꯣꯛꯂꯛꯑꯕꯅꯤ꯫ ꯑꯗꯨꯅ ꯁꯤꯒꯨꯝꯕ ꯄꯣꯠ ꯃꯐꯝ ꯈꯪꯅ ꯇꯩꯕꯤꯒꯗꯕꯅꯤ꯫ ꯑꯩꯈꯣꯏꯅ ꯍꯦꯛꯇ ꯌꯨꯝꯗ ꯄꯪꯁꯦꯝꯗ ꯁꯦꯝꯃꯒ ꯁ꯭ꯀꯤꯟ ꯀꯦꯌꯔꯁꯤ ꯇꯩꯕ ꯌꯥꯗꯦ꯫ ꯁ꯭ꯀꯤꯟ ꯀꯦꯌꯔꯁꯤꯗꯤ ꯄ꯭ꯔꯣꯕ꯭ꯂꯦꯝ ꯊꯣꯛꯂꯛꯑꯀꯥꯟꯗꯗꯪ ꯇꯧꯒꯗꯕꯅꯦ꯫ ꯃꯁꯤꯁꯦ ꯌꯥꯝ ꯂꯥꯜꯂꯦ꯫ ꯁ꯭ꯀꯤꯟ ꯀꯦꯌꯔ ꯍꯥꯏꯕꯁꯤ ꯑꯩꯈꯣꯏꯅ ꯄ꯭ꯔꯣꯕ꯭ꯂꯦꯝ ꯑꯗꯨ ꯊꯣꯛꯂꯛꯇ꯭ꯔꯤꯉꯩ ꯃꯇꯝꯗ ꯉꯥꯛꯊꯣꯛꯅꯕꯒꯤꯗꯃꯛꯇ, ꯁ꯭ꯀꯤꯟꯗꯨ ꯃꯄꯥꯡꯒꯜ ꯐꯅ ꯊꯝꯅꯕꯒꯤꯗꯃꯛꯇ ꯆꯥꯡ ꯅꯥꯏꯅ ꯑꯩꯈꯣꯏꯅ ꯔꯨꯇꯤꯟ ꯑꯃ ꯁꯦꯝꯕꯤꯔꯒ ꯁ꯭ꯀꯤꯟꯗꯨ ꯃꯄꯥꯡꯒꯜ ꯐꯅ ꯊꯝꯕ ꯑꯗꯨꯕꯨꯅꯤ ꯁ꯭ꯀꯤꯟ ꯀꯦꯌꯔ ꯍꯥꯏꯁꯦ꯫ ꯑꯩꯈꯣꯏꯅ ꯍꯌꯦꯡ ꯁ꯭ꯀꯤꯟ ꯏꯁꯨ ꯊꯣꯛꯂꯛꯑꯀꯥꯟꯗ ꯁ꯭ꯀꯤꯟ ꯊꯣꯛꯂꯛꯏꯕ ꯏꯁꯨ ꯑꯗꯨ ꯐꯅꯕꯒꯤꯗꯃꯛꯇ ꯍꯣꯠꯅꯕꯗ ꯃꯇꯝꯁꯨ ꯆꯪꯉꯤ, ꯁꯦꯟꯁꯨ ꯇꯤꯡꯉꯤ, ꯑꯗꯨꯒ ꯐꯒꯠꯄꯁꯨ ꯉꯝꯗꯦ꯫ ꯃꯔꯝ ꯑꯗꯨꯅ ꯁ꯭ꯀꯤꯟ ꯀꯦꯌꯔꯁꯤꯗꯤ ꯏꯁꯨ ꯊꯣꯛꯂꯛꯇ꯭ꯔꯤꯉꯩꯗ ꯇꯧꯕꯤꯒꯗꯕꯅꯤ꯫